ꯍꯦꯜꯂꯣ, ꯏꯆꯤꯟ ꯏꯅꯥꯎ ꯃꯌꯥꯝ, ꯃꯌꯥꯝꯕꯨ ꯑꯩꯒꯤ ꯆꯦꯅꯦꯜꯗ ꯑꯃꯨꯛꯀ ꯍꯟꯅ ꯇꯔꯥꯝꯅ ꯑꯣꯛꯆꯔꯤ꯫ ꯑꯗꯣ ꯉꯁꯤꯒꯤ ꯕ꯭ꯂꯣꯒꯁꯤꯗꯤ ꯑꯩꯅ ꯕꯥꯔꯗꯦꯗ ꯆꯠꯀꯗꯕ ꯂꯩꯌꯦꯕꯀꯣ, ꯑꯗꯨꯒꯤ ꯑꯣꯏꯅ ꯕꯥꯔꯗꯦꯒꯤ ꯑꯣꯏꯅ ꯑꯗꯨꯝ ꯕ꯭ꯂꯣꯒꯁꯦ ꯁꯦꯝꯃꯒꯦ ꯍꯥꯏꯅ ꯁꯤꯗꯒꯤ ꯍꯧꯔꯦ ꯕ꯭ꯂꯣꯒꯁꯦ꯫ ꯑꯩ ꯉꯁꯤꯗꯤ ꯕꯥꯔꯗꯦꯗ ꯆꯠꯇꯣꯏꯅꯦ꯫ ꯑꯩꯈꯣꯏ ꯔꯨꯝ ꯃꯅꯥꯛꯁꯤꯗ ꯍꯥꯟꯅ ꯂꯩꯔꯝꯕꯅꯦ꯫ ꯑꯩꯒꯤ ꯕꯥꯔꯗꯦꯗ ꯆꯠꯇꯣꯏꯅꯦ꯫ ꯑꯩꯈꯣꯏ ꯔꯨꯝ ꯃꯅꯥꯛꯇ ꯂꯩꯔꯝꯃꯦꯕ, ꯑꯇꯣꯞꯄ ꯔꯨꯝꯗꯕꯨꯗꯤ ꯍꯣꯡꯈ꯭ꯔꯦꯕꯀꯣ꯫ ꯑꯗꯣ ꯃꯥꯒꯤ ꯕꯥꯔꯗꯦꯗ ꯆꯠꯇꯣꯏꯅꯤ, ꯏꯉꯥꯡꯒꯤ ꯂꯥꯛꯑꯣꯏꯅ꯫ ꯑꯗꯣ ꯍꯧꯖꯤꯛ ꯆꯥꯛ ꯊꯣꯡꯗꯣꯛꯅ ꯊꯝꯃꯝꯃꯅꯤ꯫ ꯃꯄꯥꯒꯤꯁꯨ ꯅꯥꯏꯠ ꯗ꯭ꯌꯨꯇꯤꯅꯤꯅ꯫ ꯑꯁꯤ ꯃꯅꯥꯁꯦ ꯆꯥꯕ꯭ꯔꯥ ꯌꯦꯡꯉꯨ ꯃꯌꯥꯝ꯫ ꯈꯪꯕ꯭ꯔꯥ ꯃꯌꯥꯝ ꯀꯔꯤ ꯃꯅꯥꯅꯣ ꯁꯤꯁꯦ? ꯑꯩꯁꯨ ꯃꯃꯤꯡ ꯈꯪꯗꯦ ꯁꯤ ꯀꯔꯤ ꯃꯅꯥꯅꯣ꯫ ꯁꯤ ꯃꯃꯤꯠꯀꯤ ꯌꯥꯝꯅ ꯐꯩꯌꯦꯅ ꯍꯥꯏꯌꯦꯕ꯫ ꯑꯁꯤꯗꯨ ꯂꯩ ꯁꯥꯠꯂꯤ ꯁꯨꯃꯥꯏꯅ ꯌꯦꯡꯉꯨ ꯇꯨ꯫ ꯎꯕ꯭ꯔꯥ? ꯑꯁꯨꯃꯥꯏꯅ ꯂꯩ ꯁꯥꯠꯂꯦꯕ ꯑꯁꯤꯁꯦ꯫ ꯇꯨ꯫ ꯁꯤꯁꯦ ꯀꯩꯅꯣꯝ ꯃꯅꯥ ꯍꯥꯏꯕꯅꯤꯅꯦ, ꯑꯩꯈꯣꯏ ꯈꯨꯜꯂꯛꯇꯁꯨ ꯂꯩꯕꯅꯤ꯫ ꯃꯅꯥ ꯄꯤꯛꯄꯅꯤ, ꯈꯨꯜꯂꯛꯇ ꯂꯩꯕ ꯃꯅꯥ ꯑꯗꯨꯅꯅꯦ ꯄꯤꯛꯄꯅꯤ꯫ ꯑꯁꯤꯒꯤ ꯂꯩꯁꯦ ꯁꯨꯃꯥꯏꯅ ꯇꯧꯏ ꯌꯦꯡꯉꯨ ꯇꯨ꯫ ꯐꯖꯗ꯭ꯔꯥ ꯂꯩꯁꯦ? ꯇꯨ꯫ ꯁꯤ ꯃꯅꯥꯁꯤꯅꯦꯕ꯫ ꯉꯁꯥꯏ 12ꯗꯕꯨꯗꯤ ꯉꯧꯈ꯭ꯔꯦꯕꯀꯣ, 12ꯗ ꯈꯔ ꯉꯧꯈ꯭ꯔꯦ ꯑꯩꯅ꯫ ꯑꯗꯣ ꯈꯔ ꯑꯃ ꯊꯝꯍꯧꯔꯤ꯫ ꯁꯤꯁꯦ ꯁꯣꯏꯔꯒ ꯍꯧꯖꯤꯛ ꯆꯅꯥꯒ ꯇꯧꯔꯒ ꯉꯧꯗꯣꯏꯅꯤ꯫ 12ꯗ ꯉꯧꯕꯗꯣ ꯑꯩꯁꯨ ꯐꯥꯔꯁ ꯆꯥꯕꯅꯦꯕ꯫ ꯑꯁꯤ ꯃꯅꯥꯁꯦ ꯃꯌꯥꯝ ꯆꯥꯅꯩꯌꯦꯅ ꯍꯥꯏꯌꯦꯕꯀꯣ꯫ ꯑꯗꯣ ꯉꯁꯤ ꯑꯩꯈꯣꯏꯒꯤ ꯍꯤꯡꯒꯣꯜꯅꯨꯡꯗꯅꯦ ꯍꯧꯋꯦꯕ ꯐꯖꯅ꯫ ꯑꯗꯨꯗ ꯑꯩꯅ ꯉꯁꯤ ꯍꯦꯛꯄꯅꯦ꯫ ꯃꯅꯥꯁꯦ ꯌꯦꯡꯉꯨ ꯀꯌꯥꯝ ꯐꯖꯩ ꯌꯦꯡꯉꯨ꯫ ꯕꯨꯛ ꯕꯨꯛ ꯂꯥꯎꯅ ꯃꯅꯥꯁꯦ ꯉꯧꯔꯒ ꯆꯥꯏꯕ ꯈꯔꯗꯤ ꯁꯣꯏꯗ ꯁꯤꯁꯦ꯫ ꯁꯨꯃꯥꯏꯅ ꯂꯩꯁꯦ ꯆꯥꯕ ꯌꯥꯗꯦ, ꯂꯩꯁꯦ ꯈꯥꯏꯌꯦꯅ ꯍꯥꯏꯕꯀꯣ꯫ ꯂꯩꯁꯦ ꯂꯧꯊꯣꯛꯑꯦ ꯁꯨꯃꯥꯏꯅ꯫ ꯁꯤꯁꯦ ꯃꯟꯗꯣꯏꯅꯤ꯫ ꯁꯦ ꯉꯧꯔ ꯊꯝꯃꯝꯃꯅꯤ꯫ ꯆꯥꯛꯀ ꯁꯦ ꯉꯧꯔꯒ ꯑꯗꯨ ꯌꯦꯡꯉꯅꯤ ꯑꯃ ꯏꯔꯣꯝꯕ ꯇꯧꯕ꯭ꯔꯥ ꯀꯩꯅꯣ꯫ ꯏꯟꯖꯥꯡ ꯊꯣꯡꯉꯒ ꯊꯝꯃꯝꯗꯣꯏꯅꯦꯕ꯫ ꯑꯥꯗꯒꯤ ꯂꯥꯛꯑꯒ ꯑꯗꯨꯒꯤꯗꯤ ꯀꯩꯅꯣ ꯏꯃꯥ ꯃꯄꯥꯅꯦ ꯗ꯭ꯌꯨꯇꯤ ꯆꯠꯇꯣꯏꯅꯦꯕ, ꯅꯥꯏꯠ ꯗ꯭ꯌꯨꯇꯤ꯫ ꯑꯗꯨ ꯊꯣꯡꯗꯣꯛꯑꯒ ꯊꯝꯗꯣꯏꯅꯤ ꯍꯧꯖꯤꯛ꯫ ꯃꯌꯥꯝ ꯌꯦꯡꯉꯨ꯫ ꯐꯖꯗ꯭ꯔꯥ ꯌꯦꯡꯉꯨ ꯃꯥꯏ ꯂꯩꯁꯦ꯫ ꯃꯥꯏ ꯁꯥꯠꯄꯩ ꯃꯑꯣꯡꯁꯦ ꯌꯦꯡꯉꯨ꯫ ꯃꯑꯣꯡꯁꯦ ꯐꯖꯗ꯭ꯔꯥ? ꯂꯩꯁꯦ ꯐꯖꯕꯅꯤ꯫ ꯅꯨꯡꯁꯥ ꯁꯥꯔꯤꯕ? ꯃꯝꯁꯤꯜꯂꯛꯑꯦ ꯈꯔꯗꯤ ꯅꯨꯡꯁꯥ ꯁꯥꯔꯦ꯫ ꯀꯗꯥꯏ ꯑꯗꯨꯝ ꯁꯤ ꯃꯌꯥꯝ ꯁꯣꯏꯔꯒ ꯑꯗꯨꯝ ꯆꯤꯡꯍꯜꯂꯒꯦꯀꯣ꯫ ꯃꯜꯂ ꯃꯜꯂꯒ ꯁꯣꯏꯔꯤꯕ꯫ ꯑꯁꯤ ꯂꯩꯁꯦ ꯁꯨꯃꯥꯏꯅ ꯂꯧꯊꯣꯛꯑꯒꯅꯦ, ꯁꯤꯒꯤ ꯃꯇꯣꯟꯗꯁꯨ ꯌꯥꯎꯁꯦ ꯂꯧꯊꯣꯛꯑꯅꯤ ꯁꯨꯃꯥꯏꯅ꯫ ꯑꯁꯨꯃꯥꯏꯅ ꯃꯜꯂꯅꯤ꯫ ꯆꯅꯥ ꯇꯤꯡꯁꯤꯟꯅ ꯊꯝꯃꯦꯕ ꯉꯁꯥꯏ꯫ 12ꯗꯨ ꯇꯤꯡꯁꯤꯜꯂꯦꯕ ꯏꯁꯤꯡ ꯑꯁꯥꯕꯗ꯫ ꯑꯗꯨ ꯐꯨꯠꯇꯣꯛꯑꯒꯅꯦ ꯑꯁꯤꯒ ꯉꯧꯗꯣꯏꯅꯤ꯫ ꯍꯥꯎꯏ ꯃꯌꯥꯝ ꯁꯤꯁꯦ, ꯈꯨꯍꯥꯎ ꯑꯃꯅꯤ꯫ ꯃꯣꯟ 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 ꯂꯥꯎꯅ ꯃꯅꯥꯁꯤꯡꯁꯦ ꯂꯣꯏꯅ ꯕꯨꯛ ꯕꯨꯛ ꯂꯥꯎꯏ꯫ ꯃꯅꯥꯁꯤꯡꯁꯦ ꯐꯖꯗ꯭ꯔꯥ? ꯃꯅꯥꯁꯤꯡꯁꯦ ꯐꯖꯗ꯭ꯔꯥ? ꯇ꯭ꯌꯨꯁꯟꯗꯩ ꯍꯜꯂꯛꯑꯦ ꯃꯥ꯫ ꯍꯜꯂꯛꯑꯕ ꯅꯪ? ꯆꯣ, ꯉꯥꯏꯍꯥꯛ ꯁꯥꯟꯅꯧꯔꯣ꯫ ꯃꯄꯥꯟꯗ ꯂꯝ ꯌꯦꯡꯉꯨ꯫ ꯇꯧꯅꯨ, ꯆꯤꯛꯂꯛꯀꯅꯤ, ꯇꯧꯅꯨ꯫ ꯆꯤꯛꯂꯛꯀꯅꯤ꯫ ꯄꯪꯒꯅꯨ, ꯄꯪꯒꯅꯨ, ꯆꯤꯛꯂꯛꯀꯅꯤ꯫ ꯀꯥꯛꯐꯩꯒ ꯆꯤꯛꯑꯝꯒꯅꯤꯅꯦ꯫ ꯇꯧꯅꯨ꯫ ꯇꯧꯕꯤꯅꯨ ꯆꯣ꯫ ꯁꯥꯟꯅꯧꯔꯣ ꯆꯣ, ꯉꯥꯏꯍꯥꯛ ꯁꯥꯟꯅꯧꯔꯣ ꯆꯣ꯫ ꯃꯥꯡ ꯇꯣꯡꯉꯤꯁꯤ ꯌꯦꯡꯉꯨ, ꯑꯩꯒꯤ ꯁꯦꯟꯗꯜꯅꯤ ꯌꯦꯡꯉꯨ꯫ ꯃꯉꯣꯟꯗ ꯆꯥꯗꯣꯔꯦ꯫ ꯑꯩꯒꯤ ꯁꯦꯟꯗꯜꯅꯤ, ꯆꯦꯟꯈꯔꯦ꯫ ꯒꯨꯗ ꯗꯦ꯫ Good day. ꯑꯩ ꯂꯣꯏ ꯂꯣꯏꯔꯦ꯫ ꯑꯗꯨꯒ ꯊꯥꯎ ꯇꯩꯅꯕꯒꯤꯁꯤꯒꯅꯦ, ꯆꯅꯝꯒ ꯃꯣꯔꯣꯛꯀ ꯈꯔ ꯁꯨꯔꯒ ꯊꯝꯃꯦ꯫ ꯁꯤꯒ ꯆꯅꯥ ꯑꯐꯨꯠꯄꯗꯣ ꯁꯤꯒ ꯂꯩꯔꯦ꯫ ꯈꯥꯡ ꯊꯥꯡꯒꯠꯂꯦ, ꯈꯥꯡ ꯁꯥꯗ꯭ꯔꯤ꯫ ꯁꯥꯔ ꯉꯧꯔꯒ ꯑꯃꯨꯛ ꯆꯤꯡꯍꯜꯂꯒꯦꯀꯣ ꯃꯌꯥꯝ꯫ ꯁꯤ ꯍꯣꯔꯦꯟ ꯂꯣꯏ ꯄꯠꯊꯈꯤꯗꯣꯏꯅꯤ ꯁꯤ꯫ ꯄꯠꯊꯈꯤ ꯑꯅꯤ ꯈꯛꯇꯪ ꯑꯣꯏꯍꯧꯗꯣꯏꯅꯤ꯫ ꯈꯔꯗꯤ ꯈꯥꯏꯗꯣꯛꯅ ꯊꯝꯃꯦꯕ ꯑꯩꯅ ꯆꯅꯥꯁꯦ꯫ ꯑꯁꯤ ꯆꯥꯛꯇꯤ ꯊꯣꯡꯉꯔꯣꯏ, ꯆꯥꯛ ꯂꯩꯔꯦ, ꯍꯋꯥꯏꯁꯨ ꯇꯦꯡꯀꯣꯠ ꯑꯃ ꯂꯩꯔꯦ꯫ ꯑꯗꯣ ꯑꯉꯧꯕꯁꯤꯗ ꯑꯣꯏꯅ ꯉꯧꯔꯅꯤ꯫ ꯑꯥꯗꯒꯤꯁꯨꯅꯦ ꯇꯟ ꯆꯥꯔꯒ ꯂꯥꯛꯇꯣꯏꯅꯤꯅ, ꯑꯗꯨꯏꯁꯨ ꯇꯟ ꯆꯥꯔꯁꯨ ꯀꯩꯅꯣ ꯇꯧꯗꯦꯕ꯫ ꯇꯟ ꯆꯥꯔꯒ ꯑꯩꯗꯤ ꯒ꯭ꯌꯥꯁ ꯀꯥꯏꯌꯦꯕꯀꯣ꯫ ꯑꯗꯨꯗꯨꯅ ꯍꯜꯂꯛꯑꯒ ꯆꯥꯛ ꯆꯥꯛꯈꯣꯝ ꯑꯃ ꯆꯥꯗ꯭ꯔꯗꯤ꯫ ꯑꯗꯨꯅ ꯆꯥꯛꯁꯦ ꯊꯣꯡꯉꯔꯣꯏ, ꯆꯥꯛꯇꯤ ꯂꯩꯌꯦꯕꯀꯣ꯫ ꯃꯥꯏꯁꯦ ꯌꯥꯝ ꯀꯦꯅꯤꯡꯗꯦ, ꯑꯣꯂꯥꯡꯕꯁꯦ ꯀꯔꯤꯝ ꯀꯦꯅꯤꯡꯗꯦ꯫ ꯍꯤꯟꯖꯥꯡꯒ ꯁꯣꯏ ꯂꯣꯏꯔꯒ ꯏꯔꯨꯊꯣꯛꯎꯔꯦꯕ꯫ ꯀꯦꯅꯤꯡꯗꯦ ꯃꯥꯏꯁꯦ꯫ ꯍꯤꯟꯖꯥꯡ ꯉꯧ ꯂꯣꯏꯔꯒ ꯑꯃꯨꯛ ꯐꯪꯅꯔꯁꯤꯀꯣ ꯃꯌꯥꯝ꯫ ꯑꯗꯨ ꯂꯣꯏꯔꯒꯗꯤ ꯑꯗꯨꯝ ꯂꯣꯏꯁꯟꯗ꯭ꯔꯣꯝꯅꯤ꯫ ꯍꯧꯖꯤꯛ ꯄꯨꯡ 6 ꯍꯦꯟꯖꯜꯂꯛꯑꯦꯕ꯫ ꯍꯤꯟꯖꯥꯡꯁꯤ ꯉꯧ ꯂꯣꯏꯔꯒ ꯑꯗꯨꯒꯗꯤ ꯑꯗꯨꯝ ꯂꯣꯏꯁꯜꯂꯅꯤ꯫ ꯃꯈꯥ ꯇꯥꯅ ꯑꯗꯨꯝ ꯌꯦꯡꯃꯤꯟꯅꯁꯤ ꯃꯌꯥꯝ꯫ ꯑꯥꯏꯁ ꯀ꯭ꯔꯤꯝ ꯆꯥꯏꯌꯦ ꯉꯥꯏꯍꯥꯛ ꯁꯪꯉꯝꯃꯦ꯫ ꯁꯤꯒ ꯃꯌꯥꯝ ꯑꯥꯏꯁ ꯀ꯭ꯔꯤꯝ, ꯏꯆꯦꯃ ꯑꯥꯏꯁ ꯀ꯭ꯔꯤꯝ ꯆꯥꯔꯦ꯫ ꯑꯩꯒꯤꯁꯦ ꯆꯥꯔꯣꯏ ꯃꯥꯅ꯫ ꯑꯥꯏꯁ ꯀ꯭ꯔꯤꯝ ꯁꯤ ꯉꯥꯏꯍꯥꯛ ꯆꯥꯔꯅꯤ, ꯆꯥꯔꯒ ꯑꯗꯨꯗꯒꯤꯗꯤ ꯉꯧꯁꯦ ꯉꯧꯕ ꯂꯣꯏꯊꯣꯛꯑꯅꯤ꯫ ꯐ꯭ꯂꯦꯕꯔꯒ ꯑꯥꯏꯁ ꯀ꯭ꯔꯤꯝ, ꯆꯥꯛ ꯊꯣꯡ ꯊꯣꯡꯅ ꯑꯥꯏꯁ ꯀ꯭ꯔꯤꯝ ꯉꯥꯏꯍꯥꯛ ꯆꯥꯒꯦ꯫ ठंडा ठंडा देखो, कैसा है? ठंडा ठंडा है ना? ꯍꯥꯎꯋꯦ ꯑꯥꯏꯁ ꯀ꯭ꯔꯤꯝꯁꯦ꯫ ꯍꯤꯟꯖꯥꯡꯁꯨ ꯉꯧ ꯂꯣꯏꯗꯣꯔꯦ꯫ ꯑꯥꯏꯁ ꯀ꯭ꯔꯤꯝꯁꯨ ꯆꯥꯕ ꯂꯣꯏꯔꯦ꯫ ꯍꯧꯖꯤꯛ ꯉꯥꯏꯍꯥꯛ ꯂꯥꯏꯔꯤꯛ ꯄꯥꯊꯣꯛꯑꯣ, ꯑꯗꯨ ꯂꯣꯏꯔꯒ ꯂꯣꯏꯁꯤꯜꯂꯒ ꯕꯥꯔꯗꯦ ꯆꯠꯇꯣꯔꯝꯃꯤꯀꯣ꯫ ꯃꯃꯥ ꯃꯃꯤꯠ ꯇꯩꯊꯣꯛꯎꯔꯣ ꯆꯣ, ꯑꯗꯨ ꯈꯨꯗꯩ ꯂꯩꯔꯦ ꯑꯗꯨ ꯆꯤꯌꯥꯔꯗ꯫ ꯑꯗꯨ ꯑꯗꯨꯝ ꯃꯈꯥ ꯇꯥꯅ ꯑꯗꯨꯝ ꯌꯦꯡꯃꯤꯟꯅꯁꯤ ꯃꯌꯥꯝ꯫ ꯍꯦꯜꯂꯣ ꯃꯌꯥꯝ ꯍꯥꯏꯔꯣ꯫ ꯍꯦꯜꯂꯣ ꯃꯌꯥꯝ꯫ ꯍꯥꯏ ꯇꯧ ꯌꯥꯗ꯭ꯔꯣ? ꯍꯥꯏ꯫ ꯑꯩ ꯃꯃꯥꯏ ꯃꯃꯤꯠ ꯇꯥꯔꯨꯔꯦ ꯍꯥꯏ ꯌꯥꯗ꯭ꯔꯣ? ꯑꯩ ꯃꯃꯤꯠ ꯇꯥꯕ ꯌꯥꯏ꯫ ꯃꯃꯤꯠ ꯃꯃꯥꯏ꯫ ꯃꯃꯥꯏ ꯃꯃꯤꯠ ꯍꯥꯏꯕ꯫ ꯃꯃꯥꯏ ꯃꯃꯤꯠ ꯇꯥꯔꯦ꯫ ꯑꯩ ꯂꯥꯏꯔꯤꯛ ꯄꯥꯅꯕꯒꯤ ꯂꯣꯏꯁꯤꯜꯂꯒ ꯑꯃꯨꯛ ꯌꯦꯡꯍꯜꯂꯛꯑꯒꯦ ꯃꯌꯥꯝ꯫ ꯃꯈꯥ ꯇꯥꯅ ꯍꯤꯟꯖꯥꯡꯁꯦ ꯉꯧ ꯂꯣꯏꯊꯣꯛꯑꯒꯦ꯫ ꯉꯧ ꯂꯣꯏꯁꯤꯜꯂꯒ ꯑꯗꯨꯗꯒꯤ ꯑꯃꯨꯛ ꯉꯥꯏꯍꯥꯛ ꯃꯥ ꯍꯣꯝꯋꯥꯔꯛ ꯇꯧꯍꯜꯂꯒ ꯑꯗꯨꯗꯒꯤ ꯂꯣꯏꯁꯤꯜꯂ ꯆꯠꯇꯣꯏꯅꯤ꯫ ꯂꯣꯏꯁꯤꯜ ꯂꯣꯏꯔꯒ ꯑꯃꯨꯛ ꯌꯦꯡꯅꯔꯁꯤ ꯃꯌꯥꯝ꯫ ꯃꯈꯥ ꯇꯥꯅ ꯑꯗꯨꯝ ꯌꯦꯡꯕꯤꯌꯨ ꯃꯌꯥꯝ꯫ ꯍꯣꯏ꯫ ꯑꯣ, ꯁꯤ ꯇꯤꯐꯤꯟꯁꯦ ꯃꯥꯒꯤ ꯒꯤꯐ ꯑꯉꯥꯡꯗꯨꯒꯤ꯫ ꯆꯠꯂꯣ, ꯑꯁꯤꯁꯤꯅ꯫ ꯁꯤꯁꯤꯅ ꯑꯣꯏꯅ ꯆꯜꯂꯒꯦ꯫ ꯎꯞꯁꯜꯂꯣ ꯍꯥꯟꯅ꯫ ꯑꯁꯤꯁꯤ ꯇꯥꯁꯜꯂꯒ ꯎꯞꯁꯜꯂꯣ꯫ ꯑꯗꯨꯃꯥꯏꯅ ꯆꯟꯒꯗ꯭ꯔꯣ? ꯁꯨꯃꯥꯏꯅ ꯌꯨꯡꯍꯜꯂꯨꯅꯦ, ꯌꯥꯕ꯭ꯔꯥ ꯌꯦꯡꯒꯦ꯫ ꯑꯗꯨꯃꯥꯏꯅ꯫ पापा, सीधा रखो। ꯃꯃꯤꯡ ꯏꯅꯝꯃꯅ ꯄꯛꯀꯗꯧꯔꯤꯒꯦ, ꯀꯣꯟꯅ ꯌꯥꯝ ꯌꯥꯔꯦ꯫ Hello. ꯂꯣꯏꯗ꯭ꯔꯤ꯫ Hello everyone, my name is Sina. I read in class 1. Hello, ꯏꯆꯤꯟ ꯏꯅꯥꯎ ꯃꯌꯥꯝ, ꯑꯩꯁꯦ ꯂꯣꯏꯁꯤꯜ ꯂꯣꯏꯔꯒꯅꯦ ꯆꯠꯇꯔꯦ꯫ ꯃꯄꯥꯒ ꯑꯣꯏꯅ ꯊꯥꯈ꯭ꯔꯦꯕ, ꯑꯩꯁꯦ ꯆꯠꯇ꯭ꯔꯦ꯫ ꯃꯤꯠꯁꯦ ꯇꯤꯟ ꯑꯃ ꯄꯥꯏꯁꯤꯜꯂꯛꯅ ꯃꯤꯠꯁꯦ ꯅꯨꯡꯉꯥꯏꯃꯟꯗꯅꯅꯦ ꯑꯩ ꯑꯗꯨꯝ ꯆꯠꯂꯔꯣꯏꯒꯦꯅ ꯑꯗꯨꯝ ꯆꯠꯇꯔꯦ, ꯃꯄꯥꯒ ꯑꯣꯏꯅ ꯊꯥꯈ꯭ꯔꯦ꯫ ꯃꯤꯠꯁꯦ ꯅꯨꯡꯉꯥꯏꯇꯦꯕ, ꯀꯩꯅꯣ ꯅꯨꯡꯉꯥꯏꯇꯦ ꯃꯤꯠꯁꯦ꯫ ꯑꯗꯣ ꯌꯦꯡꯒꯦ, ꯃꯥꯅ ꯍꯣꯔꯦꯟ ꯑꯥꯗ ꯚꯤꯗꯤꯑꯣ ꯂꯧꯔꯛꯑꯗꯤ ꯑꯩ ꯑꯗꯨꯝ ꯃꯇꯦꯛ ꯃꯆꯥ ꯑꯃ ꯑꯗꯨꯝ ꯍꯥꯄꯛꯀꯦꯕꯀꯣ꯫ ꯑꯩꯈꯣꯏ ꯁꯤꯒ ꯍꯥꯟꯅ ꯂꯩꯔꯝꯃꯦꯕ ꯅꯨꯄꯤꯗꯣ, ꯑꯇꯣꯞꯄ ꯀꯣꯂꯣꯅꯤꯗ ꯍꯣꯡꯈ꯭ꯔꯤꯅꯦꯕ꯫ ꯑꯗꯨꯗꯣ ꯂꯥꯛꯑꯣꯅ ꯍꯥꯏꯔꯝꯃꯁꯨ ꯅꯨꯡꯉꯥꯏꯇꯦꯗꯅ, ꯉꯥꯏꯍꯥꯛ ꯍꯣꯝꯋꯥꯔꯛ ꯇꯧꯔꯒ ꯆꯠꯈ꯭ꯔꯦ꯫ ꯑꯗꯨꯝ ꯆꯠꯂꯒ ꯉꯟꯅꯁꯨ ꯍꯜꯂꯛꯑꯣ, ꯍꯣꯝꯋꯥꯔꯛ ꯇꯧꯒꯗꯕꯁꯨ ꯑꯇꯩꯁꯨ ꯃꯌꯥꯝ ꯂꯩꯔꯤꯑꯕ꯫ ꯑꯗꯨꯗꯨꯅ ꯃꯥꯅ ꯚꯤꯗꯤꯑꯣ ꯂꯧꯔꯛꯑꯗꯤ ꯑꯗꯨꯝ ꯃꯇꯦꯛ ꯃꯆꯥ ꯑꯃ ꯑꯗꯨꯝ ꯍꯥꯄꯛꯀꯦꯕꯀꯣ꯫ ꯏꯆꯤꯟ ꯏꯅꯥꯎ ꯃꯌꯥꯝ, ꯑꯩꯈꯣꯏ ꯅꯨꯄꯥꯅ ꯚꯤꯗꯤꯑꯣꯁꯦ ꯑꯗꯨꯝ ꯑꯥꯗ ꯂꯩꯕꯗꯅ ꯃꯇꯦꯛ ꯑꯃꯕꯨꯗꯤ ꯂꯧꯕꯤꯔꯛꯑꯦꯕꯀꯣ꯫ ꯚꯤꯗꯤꯑꯣꯅꯦꯅ ꯍꯩꯕꯣꯏ ꯍꯩꯇꯕꯣꯏ ꯑꯣꯏꯅ ꯑꯗꯨꯝ ꯂꯧꯕꯤꯔꯛꯑꯦ ꯃꯥꯅ꯫ ꯑꯗꯣ ꯏꯆꯤꯟ ꯏꯅꯥꯎ ꯃꯌꯥꯝ ꯋꯥꯔꯧꯕ ꯌꯥꯗꯦ꯫ ꯑꯁꯤ ꯑꯉꯥꯡꯁꯤꯅꯤ ꯕꯥꯔꯗꯦ ꯒꯔꯜ꯫ ꯑꯗꯣ ꯃꯥꯒꯤꯁꯦ ꯆꯍꯤ 4 ꯐꯥꯕꯒꯤ ꯑꯣꯏꯔꯝꯒꯅꯦꯕꯀꯣ꯫ ꯆꯍꯤ 4 ꯐꯥꯕꯒꯤ ꯕꯥꯔꯗꯦ ꯑꯣꯏꯔꯝꯒꯅꯤ꯫ ꯀꯦꯛ ꯀꯛꯄꯒ ꯎꯗ꯭ꯔꯦ ꯑꯝꯇ, ꯀꯦꯛꯀ ꯃꯁꯛꯀ ꯎꯗ꯭ꯔꯦ ꯑꯝꯕꯧ꯫ ꯚꯤꯗꯤꯑꯣ ꯂꯧꯔꯛꯏꯁꯦ꯫ ꯑꯗꯨꯁꯨ ꯃꯌꯥꯝ ꯋꯥꯔꯧꯕꯤꯕ ꯌꯥꯗꯦ, ꯍꯩꯇꯅ ꯍꯩꯇꯅ ꯑꯗꯨꯝ ꯂꯧꯕꯤꯔꯛꯄꯅꯤ꯫ ꯑꯗꯣ ꯑꯁꯤ ꯑꯉꯥꯡꯁꯤꯅꯦꯕ, ꯔꯤꯁꯥꯅꯤ ꯃꯥꯏ ꯃꯃꯤꯡꯁꯦ, ꯕꯦꯡꯒꯣꯂꯤꯅꯦꯕ꯫ ꯅꯨꯡꯁꯤꯕꯅꯤ ꯑꯉꯥꯡꯁꯦ꯫ ꯑꯁꯤꯅꯤ ꯃꯌꯥꯝ, ꯚꯤꯗꯤꯑꯣꯁꯦ ꯌꯦꯡꯕꯕꯨꯗꯤ ꯈꯤꯇꯪ ꯅꯨꯡꯉꯥꯏꯃꯟꯗ꯭ꯔꯦꯀꯣ, ꯑꯗꯨꯁꯨ ꯋꯥꯔꯧꯕ ꯌꯥꯗꯦ ꯃꯌꯥꯝ꯫ ꯏꯆꯤꯟ ꯏꯅꯥꯎ ꯃꯌꯥꯝ, ꯃꯍꯥꯛꯇꯤ ꯃꯄꯥꯗꯤ ꯆꯥꯔꯛꯇ꯭ꯔꯦꯕꯀꯣ, ꯃꯥꯒꯤ ꯂꯥꯛꯑꯒ ꯅꯥꯏꯠ ꯗ꯭ꯌꯨꯇꯤꯅꯤꯅ ꯃꯍꯥꯛ ꯆꯥꯔꯛꯇ꯭ꯔꯦ꯫ ꯃꯥꯒꯤ ꯁꯔꯨꯛ ꯑꯗꯨꯝ ꯄꯨꯔꯤꯒ ꯁꯕꯖꯤꯒ ꯑꯣꯏꯅ ꯄꯨꯔꯒ ꯂꯥꯛꯑꯦ꯫ ꯀꯦꯛ ꯃꯆꯥꯁꯨ ꯌꯥꯝ ꯍꯥꯎꯕ꯭ꯔꯥ ꯃꯣꯏ ꯕꯥꯔꯗꯦꯒꯤ? बहुत टेस्टी है। बहुत टेस्टी है। ꯆꯥꯔꯣ, ꯀꯦꯛꯁꯦ ꯆꯥꯔꯣ, ꯆꯥꯃꯁꯅ ꯂꯧꯔ ꯆꯥꯔꯣ, ꯑꯣꯏꯅꯁꯨ ꯆꯥ, ꯌꯦꯠꯅꯁꯨ ꯆꯥ꯫ ꯃꯈꯨꯠ ꯑꯅꯤꯅꯕꯨ ꯆꯥꯅꯕ꯭ꯔꯣ? ꯆꯥꯛ ꯈꯥꯏꯗ꯫ ꯃꯥꯏ ꯃꯆꯥꯅꯤꯄꯥ ꯕꯥꯔꯗꯦꯗ ꯂꯥꯛꯅꯀꯣ, ꯂꯥꯛꯅ ꯀꯃꯨ ꯆꯥꯛ ꯆꯥꯔꯦ, ꯃꯄꯥꯁꯨ ꯆꯥꯛ ꯆꯥꯔꯦ꯫ ꯆꯥꯛ ꯆꯥꯔꯒ ꯃꯥꯒꯤ ꯍꯣꯝꯋꯥꯔꯛ ꯑꯋꯥꯠꯄꯁꯤꯡꯗꯣ ꯑꯗꯨ ꯍꯣꯝꯋꯥꯔꯛ ꯇꯧꯊꯣꯛꯑꯦ꯫ ꯃꯄꯥꯗꯤ ꯗ꯭ꯌꯨꯇꯤ ꯆꯠꯈ꯭ꯔꯦꯕꯀꯣ, ꯗ꯭ꯌꯨꯇꯤ ꯆꯠꯈꯤꯕ ꯃꯇꯨꯡꯗ ꯃꯥꯁꯨ ꯍꯣꯝꯋꯥꯔꯛ ꯇꯧꯊꯣꯛꯑꯦ ꯑꯋꯥꯠꯄꯁꯤꯡꯗꯣ ꯁ꯭ꯀꯨꯜꯒꯤ꯫ ꯁꯤꯅꯤ ꯃꯌꯥꯝ꯫ दिन भर टेस्ट ꯂꯧꯔꯦꯀꯣ? ꯁꯦ ꯏꯊꯣ, ꯍꯣꯝꯋꯥꯔꯛꯇꯣ ꯏꯊꯣꯁꯦ꯫ ꯈꯥꯂꯤ 10 ꯃꯤꯅꯤꯠ꯫ ꯍꯣꯏ꯫ ꯌꯥꯝ ꯆꯥꯛ ꯆꯥꯅ ꯑꯩꯈꯣꯏ ꯅꯨꯄꯥ ꯗ꯭ꯌꯨꯇꯤ ꯆꯠꯈ꯭ꯔꯦ꯫ ꯏꯆꯥ ꯅꯨꯄꯥ ꯇꯨꯝꯈ꯭ꯔꯦ꯫ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫